MSTV ꯃꯤꯠꯌꯦꯡ ꯇꯥꯕꯤꯔꯤꯕꯁꯤꯡꯕꯨ ꯅꯣꯡꯃꯥꯏꯊꯦꯝ ꯀꯥꯖꯜꯅ ꯈꯨꯔꯨꯝꯖꯔꯤ꯫ ꯍꯧꯖꯤꯛ ꯅꯨꯡꯊꯤꯜꯒꯤ ꯑꯣꯏꯕ ꯄꯥꯎ ꯄꯤꯖꯔꯤ꯫ ꯆꯍꯤ ꯑꯁꯤꯒꯤ State Level Teachers' Day Celebration ꯊꯧꯔꯝ ꯉꯁꯤ ꯏꯖꯨꯀꯦꯁꯟ ꯃꯤꯅꯤꯁꯇꯔ Th ꯕꯁꯟꯇꯀꯨꯃꯥꯔꯅ ꯑꯊꯣꯏꯕ ꯃꯤꯊꯨꯡꯂꯦꯟ ꯑꯣꯏꯅ ꯁꯔꯨꯛ ꯌꯥꯗꯨꯅ ꯄꯥꯡꯊꯣꯛꯈ꯭ꯔꯦ꯫ ꯁ꯭ꯇꯦꯠ ꯇꯤꯆꯔ ꯑꯦꯋꯥꯔꯗ ꯐꯪꯂꯛꯈ꯭ꯔꯕ ꯑꯣꯖꯥ ꯇꯔꯨꯛꯇ ꯁꯔꯇꯤꯐꯤꯀꯦꯠ ꯌꯥꯎꯅ ꯁꯦꯜꯒꯤ ꯃꯅꯥ ꯄꯤꯗꯨꯅ ꯏꯀꯥꯏ ꯈꯨꯝꯅꯕ ꯎꯠꯈ꯭ꯔꯦ꯫ ꯊꯧꯔꯝ ꯑꯗꯨꯒꯤ ꯁꯔꯨꯛ ꯑꯃ ꯑꯣꯏꯅ ꯆꯍꯤ ꯑꯁꯤꯗꯒꯤ ꯍꯧꯅ ꯍꯥꯌꯔ ꯏꯟꯁꯇꯤꯇ꯭ꯌꯨꯠꯇ ꯄꯤꯒꯗꯕ Chief Minister's Award for Education Excellence 2024ꯁꯨ launch ꯇꯧꯈꯤ꯫ ꯉꯁꯤ ꯂꯣꯟꯆ ꯇꯧꯈ꯭ꯔꯕ ꯑꯦꯋꯥꯔꯗ ꯑꯁꯤꯗ ꯈꯟꯒꯠꯂꯕ ꯀꯣꯂꯦꯖ ꯅꯤꯄꯥꯟꯗ ꯑꯦꯋꯥꯔꯗ ꯑꯁꯤ ꯈꯨꯠꯁꯤꯟꯅꯈꯤ꯫ ꯂꯩꯉꯥꯛꯀꯤ ꯗꯤꯄꯥꯔꯠꯃꯦꯟꯠ ꯑꯣꯐ ꯏꯖꯨꯀꯦꯁꯟꯅ ꯁꯤꯟꯗꯨꯅ ꯄꯦꯂꯦꯁ ꯀꯝꯄꯥꯎꯟꯗ ꯂꯩꯕ MSFDSꯀꯤ ꯑꯣꯗꯤꯇꯣꯔꯤꯌꯝ ꯍꯣꯜꯗ ꯄꯥꯡꯊꯣꯛꯈꯤꯕ ꯊꯧꯔꯝ ꯑꯗꯨꯗ ꯏꯖꯨꯀꯦꯁꯟ Sꯀꯤ commissioner H Gyan Prakash, University and Higher Education ꯃꯅꯤꯄꯨꯔꯒꯤ ꯗꯤꯔꯦꯛꯇꯔ ꯗꯥꯛꯇꯔ ꯔꯪꯒꯤꯇꯥ ꯄꯂꯤ ꯋꯥꯏꯈꯣꯝ IAS ꯑꯃꯗꯤ ꯏꯖꯨꯀꯦꯁꯟ Sꯀꯤ ꯗꯤꯔꯦꯛꯇꯔ L Nandakumar IASꯅ ꯃꯔꯨꯑꯣꯏꯕ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝ ꯑꯗꯨꯗ ꯁꯔꯨꯛ ꯌꯥꯕ ꯂꯥꯛꯈꯤꯕ ꯑꯣꯖꯥ ꯀꯌꯥꯅ ꯂꯩꯈꯤꯗ꯭ꯔꯕ ꯗꯥꯛꯇꯔ S ꯔꯥꯙꯥꯀ꯭ꯔꯤꯁꯅꯟꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯒꯤ ꯃꯅꯨꯡ ꯆꯟꯅ ꯁ꯭ꯇꯦꯠ ꯇꯤꯆꯔ ꯑꯦꯋꯥꯔꯗ ꯐꯪꯂꯛꯈ꯭ꯔꯕ ꯑꯣꯖꯥ ꯇꯔꯨꯛꯇ ꯁꯔꯇꯤꯐꯤꯀꯦꯠ ꯌꯥꯎꯅ ꯀꯦꯁ ꯄ꯭ꯔꯥꯏꯖ ꯄꯤꯗꯨꯅ ꯑꯣꯖꯥꯁꯤꯡ ꯍꯦꯟꯅ ꯄꯨꯛꯅꯤꯡ ꯊꯧꯒꯠꯈꯤ꯫ ꯂꯣꯏꯅꯅ ꯆꯍꯤ ꯑꯁꯤꯒꯤ Council of Higher Secondary Education Manipur, ꯀꯣꯁꯦꯝꯅ ꯂꯧꯕ ꯑꯦꯛꯖꯥꯃꯤꯅꯦꯁꯟꯗ ꯂꯩꯉꯥꯛꯀꯤ ꯁ꯭ꯀꯨꯜꯒꯤ ꯑꯣꯏꯅ ꯄꯣꯖꯤꯁꯟ ꯄꯨꯊꯣꯛꯈ꯭ꯔꯕ ꯁ꯭ꯀꯨꯜ ꯑꯅꯤꯒꯤ ꯄ꯭ꯔꯤꯟꯁꯤꯄꯥꯜꯗ ꯁꯔꯇꯤꯐꯤꯀꯦꯠ ꯄꯤꯗꯨꯅ ꯏꯀꯥꯏ ꯈꯨꯝꯅꯕ ꯎꯠꯈꯤ꯫ ꯃꯈꯥ ꯇꯥꯅ ꯕꯣꯁꯦꯝꯅ ꯂꯧꯕ ꯑꯦꯛꯖꯥꯃꯤꯅꯦꯁꯟꯗ ꯃꯍꯩꯔꯣꯏ 30ꯗꯒꯤ ꯍꯦꯟꯅ ꯑꯦꯛꯖꯥꯝ ꯊꯥꯕ ꯂꯩꯉꯥꯛꯀꯤ ꯁ꯭ꯀꯨꯜꯒꯤ ꯄꯥꯁ ꯄꯥꯔꯁꯦꯟꯇꯦꯖ 100 ꯑꯣꯏꯕ ꯁ꯭ꯀꯨꯜ 31ꯒꯤ ꯄ꯭ꯔꯤꯟꯁꯤꯄꯥꯜ ꯑꯃꯗꯤ ꯀꯣꯁꯦꯝꯒꯤ ꯑꯣꯏꯅ ꯄꯥꯁ ꯄꯥꯔꯁꯦꯟꯇꯦꯖ 100 ꯑꯣꯏꯈ꯭ꯔꯕ ꯁ꯭ꯀꯨꯜ 12ꯒꯤ ꯄ꯭ꯔꯤꯟꯁꯤꯄꯥꯜꯁꯤꯡꯗ ꯁꯔꯇꯤꯐꯤꯀꯦꯠ ꯌꯥꯎꯅ ꯃꯣꯃꯦꯟꯇꯣ ꯈꯨꯠꯁꯤꯟꯅꯗꯨꯅ ꯏꯀꯥꯏ ꯈꯨꯝꯅꯕ ꯎꯠꯈꯤ꯫ ꯂꯣꯏꯅꯅ ꯁꯕꯖꯦꯛ ꯇꯣꯄꯔ ꯄꯨꯊꯣꯛꯈ꯭ꯔꯕ ꯁ꯭ꯀꯨꯜ ꯇꯔꯨꯛꯀꯤ ꯇꯣꯄꯔ ꯑꯣꯏꯈ꯭ꯔꯕ ꯁꯕꯖꯦꯛ 14ꯒꯤ ꯑꯣꯖꯥꯁꯤꯡꯗ ꯁꯔꯇꯤꯐꯤꯀꯦꯠ ꯄꯤꯗꯨꯅ ꯏꯀꯥꯏ ꯈꯨꯝꯅꯗꯨꯅ ꯄꯨꯛꯅꯤꯡ ꯊꯧꯒꯠꯈꯤ꯫ ꯆꯍꯤ ꯑꯁꯤꯗꯒꯤ ꯍꯧꯅ ꯄꯤꯒꯗꯕ Chief Minister's Award for Education Excellence 2024ꯁꯨ college ꯅꯤꯄꯥꯟꯗ ꯈꯨꯠꯁꯤꯟꯅꯈꯤ꯫ ꯊꯧꯔꯝ ꯑꯗꯨꯒꯤ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯃꯤꯅꯤꯁꯇꯔ ꯇꯤ.ꯑꯩꯆ. ꯕꯁꯟꯇꯀꯨꯃꯥꯔꯅ ꯍꯥꯏ, ꯑꯦꯖꯨꯀꯦꯁꯟ ꯗꯤꯄꯥꯔꯠꯃꯦꯟꯠ ꯑꯁꯤꯅ ꯍꯧꯈꯤꯕ ꯆꯍꯤ ꯈꯔꯗ ꯑꯋꯥꯕ ꯀꯌꯥ ꯃꯥꯌꯣꯛꯅꯗꯨꯅ ꯂꯥꯛꯂꯕꯁꯨ, ꯉꯁꯤꯗꯤ ꯑꯐꯕ ꯊꯕꯛ ꯀꯌꯥ ꯄꯥꯏꯈꯠꯇꯨꯅ ꯑꯦꯖꯨꯀꯦꯁꯟꯕꯨ ꯑꯐꯕ ꯃꯥꯏꯀꯩꯗ ꯄꯨꯔꯛꯄꯗ ꯍꯦꯟꯅ ꯈꯨꯃꯥꯡ ꯆꯥꯎꯁꯤꯜꯂꯛꯂꯤ꯫ ꯂꯝꯗꯝ ꯑꯁꯤꯒꯤ ꯁ꯭ꯀꯨꯜ ꯀꯌꯥ ꯁ꯭ꯀꯨꯜ ꯐꯒꯠꯍꯟꯁꯤ ꯃꯤꯁꯟꯗ ꯌꯥꯎꯗ꯭ꯔꯕꯁꯨ ꯁꯦꯝꯒꯠꯅꯕ ꯍꯣꯠꯅꯔꯤ꯫ ꯃꯁꯤꯃꯛꯅ ꯆꯍꯤ ꯑꯁꯤꯒꯤ ꯄꯥꯡꯊꯣꯛꯈꯤꯕ ꯀꯣꯁꯦꯝ ꯑꯃꯗꯤ ꯕꯣꯁꯦꯝ ꯑꯦꯛꯖꯥꯃꯤꯅꯦꯁꯟꯁꯤꯡꯗ ꯂꯩꯉꯥꯛꯀꯤ ꯁ꯭ꯀꯨꯜꯁꯤꯡꯅ ꯃꯥꯔꯛ ꯋꯥꯡꯅ ꯄꯥꯁ ꯇꯧꯕ ꯉꯝꯂꯤꯕꯅꯤ꯫ ꯂꯝꯗꯝ ꯑꯁꯤꯒꯤ ꯃꯍꯩꯔꯣꯏꯁꯤꯡꯅ ꯂꯩꯉꯥꯛꯀꯤ ꯁ꯭ꯀꯨꯜꯁꯤꯡꯗ ꯃꯍꯩ ꯃꯁꯤꯡ ꯇꯝꯂꯕꯗꯤ ꯂꯝꯗꯝ ꯑꯁꯤꯒꯤ ꯏꯀꯣꯅꯣꯃꯤꯛ ꯍꯦꯟꯒꯠꯍꯟꯕꯗ ꯑꯆꯧꯕ ꯃꯇꯦꯡ ꯑꯃ ꯑꯣꯏꯕ ꯉꯝꯒꯅꯤ꯫ ꯃꯁꯤꯒꯤꯗꯃꯛ ꯂꯝꯗꯝ ꯑꯁꯤꯒꯤ ꯀꯥꯆꯤꯟ ꯀꯣꯌꯥꯗ ꯂꯩꯔꯤꯕ ꯄ꯭ꯔꯥꯏꯃꯥꯔꯤ ꯁ꯭ꯀꯨꯜꯁꯤꯡ ꯍꯦꯟꯅ ꯐꯒꯠꯅꯕ ꯍꯣꯠꯅꯕ ꯃꯊꯧ ꯇꯥꯏ꯫ ꯃꯁꯤ ꯐꯒꯠꯅꯕ ꯍꯣꯠꯅꯕꯗ ꯑꯩꯈꯣꯏ ꯑꯃꯠꯇ ꯑꯣꯏꯅ ꯊꯕꯛ ꯊꯧꯗꯥꯡ ꯂꯧꯃꯤꯟꯅꯕ ꯆꯪꯏ ꯍꯥꯏꯔꯗꯨꯅ ꯃꯅꯤꯄꯨꯔꯒꯤ ꯇꯪꯗꯨ ꯂꯩꯇꯥꯗꯕ ꯐꯤꯕꯝ ꯑꯁꯤꯅ ꯃꯔꯝ ꯑꯣꯏꯗꯨꯅ ꯃꯍꯩꯔꯣꯏ ꯀꯌꯥ ꯃꯍꯩ ꯃꯁꯤꯡ ꯇꯝꯕꯗ ꯈꯨꯗꯣꯡꯆꯥꯗꯕꯁꯤꯡꯒꯤ ꯑꯣꯏꯅꯁꯨ ꯂꯩꯉꯥꯛꯅ ꯄꯥꯏꯈꯠꯄ ꯌꯥꯕ ꯊꯕꯛ ꯊꯧꯔꯝꯁꯤꯡ ꯄꯥꯏꯈꯠꯂꯤ꯫ ꯂꯣꯏꯅꯅ ꯀꯣꯂꯦꯖ ꯑꯣꯖꯥꯁꯤꯡꯒꯤ ꯄ꯭ꯔꯣꯃꯣꯁꯟꯒꯤ ꯗ꯭ꯌꯨ ꯂꯩꯔꯤꯕ ꯑꯁꯤꯁꯨ ꯑꯊꯨꯕ ꯃꯇꯝꯗ ꯂꯧꯁꯤꯜꯂꯒꯅꯤ ꯍꯥꯏꯅ ꯊꯥꯖꯕ ꯄꯤꯈꯤ꯫ ꯀ꯭ꯂꯥꯁ 10 ꯌꯥꯝ ꯀ꯭ꯔꯨꯁꯤꯌꯦꯜ ꯑꯣꯏꯕ ꯑꯩꯈꯣꯏꯒꯤ ꯀ꯭ꯂꯥꯁ, ꯑꯩꯈꯣꯏꯒꯤ ꯍꯥꯏ ꯁ꯭ꯀꯨꯜ ꯂꯤꯚꯤꯡꯒꯤ ꯑꯗꯨꯒꯨꯝꯕ ꯀ꯭ꯂꯥꯁꯁꯤꯗ 37.8%, ꯅꯦꯁꯅꯦꯜ ꯑꯦꯚꯔꯦꯖꯀꯤ ꯃꯊꯛꯇ ꯑꯩꯈꯣꯏꯒꯤ 39.1% ꯂꯩ꯫ ꯃꯁꯤ, it is very, very, you know, big achievement. ꯑꯩꯈꯣꯏ ꯑꯗꯒꯤ ꯅꯣꯔꯠ ꯏꯁꯇꯔꯟ ꯁ꯭ꯇꯦꯠꯁꯇꯗꯤ ꯑꯩꯈꯣꯏꯅ ꯇꯣꯞꯅꯦꯕ amongst all the North Eastern states, ꯁꯤꯒꯤ ꯑꯆꯤꯚꯃꯦꯟꯠ ꯁꯔꯚꯦꯁꯤꯗ꯫ So, big congratulations to the Department of Education, schools, officials, teachers particularly. ꯉꯁꯤꯗꯤ ꯇꯤꯆꯔꯁ ꯗꯦꯅꯤ꯫ ꯑꯩꯈꯣꯏ ꯇꯤꯆꯔꯁ ꯃꯌꯥꯝꯗ ꯃꯁꯤ, without teachers, we cannot be where we are, including myself. ꯑꯩꯅ ꯉꯁꯤ ꯃꯅꯤꯄꯨꯔꯗ ꯊꯣꯛꯂꯤꯕ ꯊꯥ 16 ꯐꯥꯔꯕ ꯂꯥꯟ ꯑꯁꯤ ꯈꯨꯗꯛꯇ ꯂꯣꯏꯁꯤꯜꯂꯨ, ꯀꯨꯀꯤ ꯈꯨꯠꯂꯥꯏ ꯄꯥꯏꯕꯁꯤꯡꯅ ꯗ꯭ꯔꯣꯟ ꯕꯣꯝꯕꯤꯡ ꯆꯠꯊꯗꯨꯅ ꯂꯥꯟꯗꯥꯔꯛꯄ ꯑꯁꯤꯅ ꯃꯤꯆꯝ ꯄ꯭ꯔꯖꯥꯁꯤꯡ ꯑꯃꯨꯛꯀ ꯍꯦꯟꯅ ꯃꯤꯄꯥꯏꯕ ꯃꯤꯄꯥꯏꯕ ꯄꯣꯛꯍꯜꯂꯦ ꯍꯥꯏꯅ CPI Manipur state ꯀꯥꯎꯟꯁꯤꯜꯒꯤ ꯑꯦꯁꯤꯁꯇꯦꯟꯠ ꯁꯦꯀ꯭ꯔꯦꯇꯔꯤ M ꯖꯣꯏꯀꯨꯃꯥꯔꯅ ꯐꯣꯡꯗꯣꯔꯛꯂꯤ꯫ ꯋꯥꯐꯝ ꯑꯁꯤ ꯉꯁꯤ ꯏꯔꯥꯕꯣꯠ ꯚꯋꯟꯗ ꯂꯩꯕ CPIꯒꯤ ꯑꯣꯐꯤꯁ ꯃꯃꯥꯡꯗ ꯆꯠꯊꯈꯤꯕ ꯋꯥꯀꯠ ꯃꯤꯐꯝ ꯑꯃꯒ ꯃꯔꯤ ꯂꯩꯅꯅ ꯖꯣꯏꯀꯨꯃꯥꯔꯅ ꯐꯣꯡꯗꯣꯔꯛꯈꯤꯕꯅꯤ꯫ ꯃꯍꯥꯛꯅ ꯃꯈꯥ ꯇꯥꯔꯗꯨꯅ ꯂꯝꯗꯝ ꯑꯁꯤꯗ ꯊꯣꯛꯂꯤꯕ ꯂꯥꯟ ꯑꯁꯤꯗ ꯀꯨꯀꯤꯁꯤꯡꯅ ꯗ꯭ꯔꯣꯟꯗꯒꯤ ꯕꯣꯝ ꯊꯥꯗꯗꯨꯅ ꯂꯥꯟꯗꯥꯔꯛꯄ ꯑꯁꯤꯅ ꯂꯥꯟ ꯑꯁꯤ ꯑꯃꯨꯛꯀ ꯍꯦꯟꯅ ꯐꯤꯕꯝ ꯂꯨꯁꯤꯜꯂꯛꯂꯤ꯫ ꯁꯦꯟꯇꯔ ꯑꯃꯗꯤ ꯁ꯭ꯇꯦꯠ ꯂꯩꯉꯥꯛꯅ ꯂꯥꯟ ꯑꯁꯤ ꯑꯊꯨꯕ ꯃꯇꯝꯗ ꯂꯣꯏꯁꯤꯟꯅꯕ ꯍꯣꯠꯅꯕꯒꯤ ꯃꯃꯤ ꯇꯥꯗ꯭ꯔꯤ꯫ ꯃꯅꯤꯄꯨꯔꯒꯤ ꯀꯔꯤꯁꯨ ꯈꯟꯗꯅ ꯄ꯭ꯔꯥꯏꯝ ꯃꯤꯅꯤꯁꯇꯔꯅ ꯃꯄꯥꯟ ꯂꯝꯁꯤꯡꯗ ꯆꯠꯇꯨꯅ ꯂꯩꯔꯦ ꯍꯥꯏꯅꯁꯨ ꯐꯣꯡꯗꯣꯛꯈꯤ꯫ ꯑꯃꯔꯣꯝꯗ, ꯂꯥꯟꯖꯦꯟꯅꯗꯨꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕꯁꯤꯡ ꯑꯁꯤꯒꯤ ꯃꯇꯤꯛ ꯆꯥꯕ ꯁꯦꯀ꯭ꯌꯨꯔꯤꯇꯤ ꯄꯤꯗꯨꯅ ꯃꯁꯥ ꯃꯁꯥꯒꯤ ꯃꯌꯨꯝꯗ ꯍꯟꯖꯤꯟꯅꯕ ꯍꯣꯠꯅꯕꯤꯌꯨ ꯍꯥꯏꯅꯁꯨ ꯂꯩꯉꯥꯛꯀꯤ ꯄꯨꯛꯅꯤꯡ ꯆꯤꯡꯁꯤꯜꯂꯛꯂꯤ꯫ ꯉꯁꯤꯒꯤ ꯋꯥꯀꯠ ꯃꯤꯐꯝ ꯑꯗꯨꯒꯨꯝꯅ CPIꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯁꯨ ꯈꯣꯡꯖꯪ ꯀꯌꯥ ꯆꯪꯁꯤꯜꯂꯒꯅꯤ ꯍꯥꯏꯅꯁꯨ ꯐꯣꯡꯗꯣꯔꯛꯈꯤ꯫ ꯃꯁꯤꯒꯤ ꯈꯣꯡꯖꯪ ꯑꯁꯤ ꯇꯧꯔꯕ ꯃꯇꯨꯡꯗ ꯇꯣꯉꯥꯟ ꯇꯣꯉꯥꯟꯕ ꯑꯩꯈꯣꯏꯒꯤ ꯂꯣꯀꯦꯜ ꯑꯃꯁꯨꯡ ꯗꯤꯁꯇ꯭ꯔꯤꯛꯁꯤꯡꯗꯁꯨ ꯑꯩꯈꯣꯏ ꯃꯤꯌꯥꯝꯒ ꯂꯣꯏꯅꯅ ꯇꯧꯕ ꯌꯥꯕ ꯈꯣꯡꯖꯪꯁꯤꯡ ꯃꯊꯪ ꯃꯊꯪ ꯆꯠꯊꯔꯛꯀꯅꯤ꯫ ꯑꯗꯨꯅ ꯃꯤꯌꯥꯝꯒꯤ ꯃꯨꯚꯃꯦꯟꯠꯁꯦ ꯑꯗꯨꯝ ꯑꯦꯛꯁꯇ꯭ꯔꯤꯝ ꯑꯃꯗꯤ ꯀ꯭ꯔꯥꯏꯁꯤꯁ ꯑꯁꯦ ꯃꯁꯤ ꯑꯋꯥꯕ ꯐꯤꯕꯝ ꯑꯃ, ꯃꯤꯌꯥꯝ ꯄꯥꯛꯇꯛꯅꯅ ꯁꯤꯕ ꯌꯥꯕ ꯀꯩꯗꯧꯕ ꯑꯗꯨꯝꯕ ꯁꯣꯏꯗꯅ ꯑꯣꯏꯔꯛꯄ ꯌꯥꯏ꯫ ꯑꯗꯨꯅ ꯃꯅꯤꯄꯨꯔ ꯒꯚꯔꯟꯃꯦꯟꯠꯅ ꯑꯊꯨꯕ ꯃꯇꯝꯗ ꯑꯩꯈꯣꯏꯒꯤ ꯀ꯭ꯔꯥꯏꯁꯤꯁ ꯑꯁꯦ ꯁꯣꯜꯕ ꯇꯧꯕꯤꯌꯨ, ꯃꯅꯤꯄꯨꯔꯒꯤ ꯁꯣꯂꯨꯁꯟ ꯑꯁꯦ ꯑꯊꯨꯕ ꯃꯇꯝꯗ ꯄꯨꯔꯛꯄꯤꯌꯨ ꯍꯥꯏꯕꯁꯦ ꯑꯩꯈꯣꯏ CPIꯒꯤ ꯃꯥꯏꯀꯩꯗꯒꯤ ꯇꯛꯁꯤꯟꯖꯔꯤ꯫ ꯀꯨꯀꯤꯅ ꯗ꯭ꯔꯣꯟ ꯑꯦꯇꯦꯛ ꯇꯧꯗꯨꯅ ꯃꯍꯩꯔꯣꯏ ꯌꯥꯎꯅ ꯃꯤꯁꯤ ꯃꯤꯅꯥ ꯊꯣꯛꯍꯜꯂꯕ ꯐꯥꯎꯕ ꯃꯅꯤꯄꯨꯔ ꯑꯃꯗꯤ ꯏꯟꯗꯤꯌꯥ ꯂꯩꯉꯥꯛꯅ ꯇꯨꯃꯤꯟꯅ ꯂꯩꯁꯤꯟꯕ ꯌꯥꯅꯤꯡꯗꯦ ꯍꯥꯏꯕ ꯕꯦꯅꯔ ꯃꯈꯥꯗ ꯉꯁꯤ ꯀꯛꯆꯤꯡ ꯀꯩꯊꯦꯜꯗ ꯂꯩꯕ ꯅꯍꯣꯂꯥꯏ ꯂꯥꯏꯕꯨꯡꯗ ꯃꯍꯩꯔꯣꯏꯁꯤꯡ ꯑꯃꯗꯤ ꯃꯃꯥ ꯃꯄꯥ ꯑꯣꯏꯕꯁꯤꯡꯅ ꯋꯥꯀꯠ ꯃꯤꯐꯝ ꯐꯝꯗꯨꯅ ꯈꯣꯡꯖꯪ ꯆꯪꯁꯤꯟꯈ꯭ꯔꯦ꯫ ꯑꯣꯜ ꯈꯥ ꯀꯪꯂꯩ ꯁ꯭ꯇꯨꯗꯦꯟꯠꯁ ꯌꯨꯅꯤꯌꯟ, ꯑꯛꯁꯨꯅ ꯁꯤꯟꯗꯨꯅ ꯄꯥꯡꯊꯣꯛꯈꯤꯕ ꯉꯁꯤꯒꯤ ꯋꯥꯀꯠ ꯈꯣꯡꯖꯪ ꯑꯗꯨꯗ ꯁꯔꯨꯛ ꯌꯥꯈꯤꯕꯤ ꯀꯛꯆꯤꯡ ꯑꯄꯨꯟꯕ ꯅꯨꯄꯤ ꯂꯨꯞꯀꯤ ꯀꯟꯚꯦꯅꯔ ꯀꯜꯄꯅꯥꯅ ꯐꯣꯡꯗꯣꯛꯈꯤꯕꯗ, ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯗ ꯃꯃꯥ ꯑꯣꯏꯕꯤꯁꯤꯡ ꯁꯤꯖꯤꯜꯂꯛꯂꯕ ꯑꯃꯗꯤ ꯃꯈꯨꯠꯇ ꯀꯣꯂꯣꯝ ꯄꯥꯏꯗꯨꯅ ꯃꯍꯩ ꯇꯝꯒꯗꯕ ꯏꯆꯥꯁꯤꯡ ꯃꯁꯤꯡ ꯅꯣꯡꯃ ꯅꯣꯡꯃꯒꯤ ꯋꯥꯠꯂꯛꯂꯕ ꯃꯇꯝ ꯑꯁꯤꯗ ꯃꯃꯥ ꯑꯣꯏꯕꯤꯁꯤꯡꯅ ꯍꯥꯏꯒꯗꯧꯔꯤꯕ, ꯐꯣꯡꯗꯣꯛꯀꯗꯧꯔꯤꯕ ꯑꯁꯤ ꯀꯔꯤꯅꯣ? ꯂꯦꯝꯅ ꯊꯥꯔꯣꯏ, ꯑꯦꯛꯁꯟ ꯌꯦꯡꯕꯤꯌꯨ ꯍꯥꯏꯕꯤꯔꯤꯕꯁꯤꯡꯅ ꯀꯔꯤꯅꯣ ꯂꯦꯝꯅ ꯊꯥꯔꯣꯏꯗ꯭ꯔꯤꯕꯁꯤ? ꯃꯃꯥ ꯀꯥꯏꯅꯔꯕ, ꯃꯆꯥ ꯀꯥꯏꯅꯔꯕꯁꯤꯡꯒꯤ ꯃꯤꯀꯞ ꯃꯤꯔꯥꯎꯈꯣꯜ ꯑꯁꯤ ꯌꯦꯡꯗꯨꯅ ꯂꯩꯕ ꯉꯝꯂꯤꯕ ꯂꯩꯉꯥꯛ, ꯑꯁꯤꯒꯨꯝꯕ ꯊꯧꯗꯣꯛ ꯑꯁꯤ ꯅꯈꯣꯏ ꯅꯈꯣꯏꯒꯤ ꯏꯃꯨꯡꯗ ꯊꯣꯛꯂꯕꯗꯤ ꯌꯦꯡꯗꯨꯅ ꯂꯩꯕ ꯉꯝꯒꯗ꯭ꯔꯥ? ꯊꯣꯛꯂꯤꯕ ꯏꯔꯥꯡ ꯑꯁꯤꯗ ꯃꯃꯥ ꯑꯣꯏꯕꯤꯁꯤꯡꯅ ꯋꯥ ꯀꯌꯥ ꯉꯥꯡꯈ꯭ꯔꯦ꯫ ꯑꯃꯨꯛꯁꯨ ꯇꯨꯃꯤꯟꯅ ꯋꯥ ꯉꯥꯡꯗꯅ ꯂꯩꯗꯨꯅ ꯂꯩꯉꯥꯛ ꯑꯁꯤꯅ ꯀꯔꯤ ꯇꯧꯔꯛꯀꯗꯒꯦ ꯍꯥꯏꯗꯨꯅ ꯌꯦꯡꯗꯨꯅ ꯂꯩꯈ꯭ꯔꯦ꯫ ꯍꯥꯏꯔꯨꯔꯒꯁꯨ ꯑꯦꯛꯁꯟ ꯌꯦꯡꯕꯤꯌꯨ, ꯂꯦꯝꯅ ꯈꯛ ꯊꯥꯔꯣꯏ ꯈꯛꯇꯃꯛ ꯍꯥꯏꯕꯤꯕ, ꯂꯦꯝꯅ ꯊꯥꯔꯣꯏ ꯍꯥꯏꯕꯒꯤ ꯑꯦꯛꯁꯟ ꯑꯗꯨ ꯎꯠꯄꯤꯕꯒꯤ ꯃꯇꯝ ꯌꯧꯗ꯭ꯔꯤꯕꯔꯥ? AC ꯀꯥ ꯃꯅꯨꯡꯗ ꯐꯝꯗꯨꯅ ꯃꯃꯥ ꯁꯤꯖꯤꯜꯂꯛꯂꯕ, ꯃꯆꯥ ꯁꯤꯖꯤꯜꯂꯛꯂꯕ ꯀꯨꯝꯍꯩ ꯑꯁꯤ ꯀꯌꯥꯝ ꯀꯨꯏꯅ ꯌꯦꯡꯕꯤꯈꯤꯒꯦ ꯍꯥꯏꯔꯤꯕꯅꯣ? ꯃꯤꯌꯥꯝꯒꯤ ꯋꯥꯍꯪ ꯑꯁꯤꯒꯤ ꯄꯥꯎꯈꯨꯝ ꯄꯤꯕꯤꯌꯨ ꯍꯥꯏꯅ ꯄꯦꯟꯗꯕ ꯋꯥꯐꯝ ꯀꯌꯥ ꯐꯣꯡꯗꯣꯛꯈꯤ꯫ ꯀꯨꯀꯤꯁꯤꯡꯒꯤ ꯗ꯭ꯔꯣꯟ ꯑꯦꯇꯦꯛꯇ ꯂꯩꯈꯤꯗ꯭ꯔꯕ ꯑꯃꯗꯤ ꯑꯁꯣꯛ ꯑꯄꯟ ꯅꯪꯗꯨꯅ ꯂꯩꯔꯕꯁꯤꯡ ꯑꯃꯗꯤ ꯊꯣꯛꯂꯤꯕ ꯂꯥꯟ ꯑꯁꯤꯗ ꯃꯃꯥ ꯂꯩꯕꯥꯛꯀꯤꯗꯃꯛ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯄꯒ ꯂꯣꯏꯅꯅ ꯄꯥꯡꯊꯣꯛꯈꯤꯕ ꯉꯁꯤꯒꯤ ꯋꯥꯀꯠ ꯃꯤꯐꯝ ꯑꯗꯨꯗ ꯃꯍꯩꯔꯣꯏꯁꯤꯡ ꯑꯃꯗꯤ ꯃꯃꯥ ꯃꯄꯥ ꯑꯣꯏꯕꯁꯤꯡꯅ ꯃꯍꯩꯔꯣꯏꯁꯤꯡꯒꯤ ꯇꯨꯡꯒꯤ ꯄꯨꯟꯁꯤ ꯀꯜꯂꯨ, ꯃꯍꯩꯔꯣꯏꯁꯤꯡ ꯃꯄꯨꯡ ꯐꯥꯅ ꯂꯥꯏꯔꯤꯛ ꯇꯝꯍꯜꯂꯨ, ꯃꯍꯩꯔꯣꯏꯁꯤꯡ ꯑꯃꯗꯤ ꯃꯤꯆꯝ ꯃꯤꯌꯥꯝꯕꯨ ꯉꯥꯛ ꯁꯦꯟꯕ ꯉꯝꯗ꯭ꯔꯕ ꯁꯦꯟꯇ꯭ꯔꯦꯜ ꯐꯣꯔꯁꯁꯤꯡ ꯃꯅꯤꯄꯨꯔ ꯂꯩꯃꯥꯏꯗꯒꯤ ꯂꯧꯊꯣꯛꯈ꯭ꯔꯣ, Military drones in a public site is a serious war crime, drone ꯁꯤꯖꯤꯟꯅꯗꯨꯅ ꯃꯩꯇꯩꯗ ꯑꯦꯇꯦꯛ ꯇꯧꯔꯤꯕ ꯀꯨꯀꯤꯁꯤꯡꯕꯨ ꯏꯟꯇꯔꯅꯦꯁꯅꯦꯜ ꯇꯦꯔꯣꯔꯤꯁꯅꯤ ꯂꯥꯎꯊꯣꯛꯎ, Implement NRC immediately, save the future of indigenous people of Manipur, protection of life and property of common people is the must for government ꯍꯥꯏꯕꯅꯆꯤꯡꯕ ꯊꯥꯕ ꯄ꯭ꯂꯦꯀꯥꯔꯗꯁꯤꯡꯁꯨ ꯄꯥꯏꯈꯤ꯫ ꯅꯁꯥ ꯅꯁꯥꯒꯤ AC ꯊꯝꯕ ꯀꯥꯗ, ꯅꯁꯥ ꯅꯁꯥꯒꯤ ꯑꯐ ꯑꯐꯕ ꯐꯣꯟ ꯄꯥꯏꯔꯒ, ꯂꯥꯛ ꯇꯥꯕ ꯈꯨꯠꯂꯥꯏ ꯄꯥꯏꯁꯤꯜꯂꯒ, ꯀꯥ ꯃꯅꯨꯡꯗ ꯍꯤꯞꯄꯒ ꯂꯩꯔꯒ, ꯁꯣꯝꯗ ꯃꯤꯁꯤ ꯃꯤꯅꯥ ꯊꯣꯛꯂꯤꯕ ꯏꯆꯥꯁꯤꯡꯅ ꯆꯥꯐꯝ ꯊꯛꯐꯝ ꯈꯪꯗꯅ, ꯃꯃꯥ ꯁꯤꯖꯤꯜꯂꯛꯂꯕ, ꯃꯆꯥ ꯁꯤꯖꯤꯜꯂꯛꯂꯕ ꯃꯇꯝꯁꯤꯗ, ACꯒꯤ ꯀꯥ ꯃꯅꯨꯡꯗꯨꯗ ꯀꯌꯥꯝ ꯀꯨꯏꯅ ꯀꯨꯝꯍꯩꯁꯤ ꯌꯦꯡꯕ ꯄꯥꯝꯕꯤꯔꯤꯒꯦ? ꯑꯩꯈꯣꯏꯁꯤꯅ ꯍꯪꯂꯤꯕ ꯄꯥꯎꯈꯨꯝꯁꯦ ꯄꯤꯕꯤꯌꯨ꯫ ꯑꯩꯈꯣꯏꯅ ꯅꯣꯡꯁꯨꯝꯗ ꯅꯧꯅ ꯁꯥꯔꯤꯕ ꯄꯨꯂꯤꯁ ꯑꯥꯎꯠꯄꯣꯁꯇ ꯁꯦꯟꯇ꯭ꯔꯦꯜ ꯐꯣꯔꯁ ꯊꯝꯕ ꯌꯥꯔꯣꯏ ꯍꯥꯏꯅ ꯅꯣꯡꯁꯨꯝ ꯗꯤꯕꯂꯞꯃꯦꯟ ꯀꯃꯤꯇꯤꯒꯤ ꯁꯦꯀ꯭ꯔꯦꯇꯔꯤ ꯌꯨꯝꯂꯦꯝꯕꯝ ꯖꯦꯅꯔꯦꯜꯅ ꯄꯥꯎꯃꯤꯁꯤꯡꯗ ꯐꯣꯡꯗꯣꯛꯈ꯭ꯔꯦ꯫ ꯅꯣꯡꯁꯨꯝꯗ ꯂꯩꯕ ꯏꯕꯨꯙꯧ ꯅꯣꯡꯗꯥ ꯂꯥꯏꯔꯦꯟ ꯄꯥꯈꯪꯕ ꯀꯝꯃ꯭ꯌꯨꯅꯤꯇꯤ ꯍꯣꯜꯗ ꯄꯥꯡꯊꯣꯛꯄ ꯄꯥꯎꯒꯤ ꯃꯤꯐꯝꯗ ꯖꯦꯅꯔꯦꯜꯅ ꯃꯈꯥ ꯇꯥꯈꯤꯕꯗ, ꯅꯣꯡꯁꯨꯝ ꯍꯥꯏꯔꯤꯕ ꯈꯨꯜ ꯑꯁꯤ ꯈꯥꯃꯦꯟꯂꯣꯛ ꯌꯥꯎꯅ ꯀꯨꯀꯤꯒꯤ ꯈꯨꯜ ꯃꯥꯄꯜꯒ ꯌꯨꯝꯂꯣꯟꯅꯗꯨꯅ ꯂꯩꯔꯤꯕꯅꯤ꯫ ꯍꯧꯖꯤꯛ ꯍꯧꯖꯤꯛꯁꯨ ꯅꯨꯃꯤꯗꯥꯡ ꯈꯨꯗꯤꯡꯒꯤ ꯀꯨꯀꯤꯁꯤꯡꯅ ꯗ꯭ꯔꯣꯟ ꯄꯥꯏꯔꯛꯇꯨꯅ ꯅꯣꯡꯁꯨꯝ ꯑꯃꯗꯤ ꯊꯪꯅꯔꯤꯕ ꯈꯨꯜ ꯎꯌꯨꯝꯄꯣꯛ, ꯂꯝꯕꯣꯏ ꯈꯨꯜꯒꯤ ꯈꯨꯟꯖꯥꯁꯤꯡꯗ ꯑꯀꯤꯕ ꯄꯣꯛꯍꯜꯂꯤ꯫ ꯀꯨꯀꯤꯁꯤꯡꯅ ꯅꯨꯃꯤꯠ ꯈꯨꯗꯤꯡꯒꯤ ꯗ꯭ꯔꯣꯟ ꯊꯥꯒꯠꯂꯛꯂꯤꯕꯁꯤꯗ ꯍꯧꯖꯤꯛ ꯂꯩꯔꯤꯕ ꯑꯁꯥꯝ ꯔꯥꯏꯐꯜꯁꯅ ꯀꯔꯤꯒꯨꯝꯕ ꯄꯥꯎꯈꯨꯝ ꯑꯃꯠꯇ ꯄꯤꯗ꯭ꯔꯤ꯫ ꯑꯁꯥꯝ ꯔꯥꯏꯐꯜꯁꯀꯤ ꯃꯅꯥꯛ ꯅꯛꯁꯤꯟꯅ ꯀꯨꯀꯤ ꯇꯦꯔꯣꯔꯤꯁꯠꯁꯤꯡꯅ ꯃꯊꯧ ꯇꯧꯔꯛꯄꯗ ꯀꯔꯤꯁꯨ ꯍꯥꯏꯗꯕꯅ ꯅꯣꯡꯁꯨꯝ ꯈꯨꯜꯗ ꯁꯥꯔꯤꯕ ꯑꯥꯎꯠꯄꯣꯁꯠ ꯑꯁꯤꯗ ꯁꯦꯟꯇ꯭ꯔꯦꯜ ꯐꯣꯔꯁ ꯂꯩꯔꯕꯗꯤ ꯀꯨꯀꯤ ꯌꯧꯁꯤꯜꯂꯛꯄ ꯌꯥꯕꯒꯤ ꯑꯀꯤꯕ ꯈꯨꯟꯖꯥꯁꯤꯡꯗ ꯂꯩꯔꯦ꯫ ꯀꯗꯥꯡꯕꯟꯔꯣꯝꯗ ꯀꯨꯀꯤꯁꯤꯡꯅ ꯕꯣꯝ ꯊꯥꯗꯔꯒ ꯂꯥꯟꯗꯥꯔꯛꯄꯗ ꯃꯅꯥꯛ ꯅꯛꯄꯗ ꯂꯩꯕ BSFꯇ ꯀꯟꯕꯤꯅꯕ ꯍꯥꯏꯔꯨꯕꯗ ꯒꯦꯠ ꯂꯣꯟꯁꯤꯟꯈꯤꯕꯒꯤ ꯄꯥꯎ ꯇꯥꯕꯗ ꯅꯣꯡꯁꯨꯝ ꯈꯨꯜꯗ ꯁꯦꯟꯇ꯭ꯔꯦꯜ ꯐꯣꯔꯁ ꯂꯩꯕꯗ ꯈꯨꯟꯖꯥꯁꯤꯡ ꯀꯟꯕꯤꯔꯛꯀꯅꯤ ꯍꯥꯏꯕꯒꯤ ꯊꯥꯖꯕ ꯀꯔꯤꯁꯨ ꯂꯩꯇ꯭ꯔꯦ꯫ ꯁꯦꯟꯇ꯭ꯔꯦꯜ ꯐꯣꯔꯁ ꯊꯝꯕꯒꯤ ꯃꯍꯨꯠꯇ ꯁ꯭ꯇꯦꯠ ꯐꯣꯔꯁ ꯃꯇꯤꯛ ꯆꯥꯅ ꯊꯝꯕꯤꯌꯨ ꯍꯥꯏꯅ ꯃꯈꯥ ꯇꯥꯔꯛꯈꯤ꯫ ꯅꯛꯅ ꯆꯪꯁꯤꯜꯂꯛꯄ ꯃꯇꯝꯗ ꯑꯩꯈꯣꯏ ꯑꯁꯥꯝ ꯔꯥꯏꯐꯜꯅ ꯍꯧꯖꯤꯛꯁꯦ ꯑꯗꯨ ꯗꯤꯁꯇꯔꯕ ꯑꯝꯇ ꯇꯧꯗꯦꯕ꯫ ꯕ꯭ꯂꯦꯡ ꯐꯥꯌꯔ ꯇꯧꯗꯦ, ꯃꯣꯏꯗ ꯗꯤꯁꯇꯔꯕ ꯑꯝꯇ ꯇꯧꯗꯕꯅꯤꯅ ꯃꯣꯏ ꯃꯅꯤꯡ ꯇꯝꯅ ꯆꯠꯊꯣꯛ ꯆꯠꯁꯤꯟ ꯇꯧꯗꯨꯅ ꯂꯩꯔꯦ꯫ ꯑꯍꯤꯡ ꯑꯃꯗ ꯗ꯭ꯔꯣꯟꯁꯦ ꯑꯁꯨꯛꯀꯤ ꯃꯇꯤꯛ ꯃꯁꯤꯡ ꯈꯪꯗꯅ ꯑꯩꯈꯣꯏ ꯑꯗꯨꯝ ꯇꯨꯝꯅꯗꯕꯤꯗ ꯗ꯭ꯔꯣꯟ ꯑꯣꯏꯅ ꯌꯦꯡꯉꯒ ꯂꯩꯅꯔꯦꯕ ꯃꯥꯏꯀꯩ ꯁꯣꯝꯗ ꯂꯩꯔꯤꯕ ꯄ꯭ꯔꯖꯥꯁꯤꯡꯁꯦ꯫ ꯑꯗꯨꯒꯤ ꯃꯊꯛꯇ ꯑꯩꯈꯣꯏ ꯂꯧꯎ ꯁꯤꯡꯎꯒꯤ ꯃꯇꯝꯅꯤ꯫ ꯂꯧꯎ ꯁꯤꯡꯎ ꯇꯧꯕꯁꯤꯗ ꯑꯩꯈꯣꯏꯒꯤ ꯈꯨꯟ ꯃꯁꯦꯟꯁꯤꯗ ꯑꯁꯥꯝ ꯔꯥꯏꯐꯜꯅ ꯂꯤꯛꯂꯤ ꯊꯨꯒꯥꯏꯕꯤꯗꯅ ꯁꯝꯕꯜꯁꯦ ꯃꯔꯣꯟ ꯑꯍꯨꯝ ꯃꯔꯤ ꯈꯥꯔ ꯂꯩꯔꯦꯕ꯫ ꯂꯧꯗꯤ ꯈꯨꯕꯤꯕꯨꯡ ꯃꯌꯥꯐꯧꯅꯦꯕ ꯂꯩꯔꯤꯁꯦ꯫ ꯑꯗꯨ ꯑꯃꯐꯥꯎ ꯆꯪꯕ ꯌꯥꯍꯟꯗ꯭ꯔꯦ꯫ ꯃꯣꯏ ꯂꯩꯔꯒ ꯑꯩꯈꯣꯏ ꯉꯥꯛꯄꯤ ꯁꯦꯟꯕꯤꯒꯗ꯭ꯔꯥ ꯍꯥꯏꯔꯒ ꯍꯦꯟꯅ ꯍꯦꯟꯅ ꯑꯩꯈꯣꯏꯅ ꯂꯧ ꯎꯕ ꯆꯪꯕ ꯌꯥꯗꯕ, ꯃꯌꯥꯝ ꯑꯋꯥꯕ ꯃꯌꯥꯝ, ꯄ꯭ꯔꯣꯕ꯭ꯂꯦꯝ ꯃꯌꯥꯝ ꯊꯣꯛꯍꯜꯂꯦ ꯍꯥꯏꯇꯥꯔꯦ꯫ ꯑꯗꯨ ꯑꯣꯏꯇꯥꯔꯒꯗꯤ ꯑꯩꯈꯣꯏ ꯀꯃꯥꯏꯅ ꯁꯦꯟꯇꯔ ꯐꯣꯔꯁꯁꯦ ꯊꯥꯖꯕ ꯊꯝꯗꯣꯏꯅꯣꯕ? ꯁꯦꯟꯇꯔ ꯊꯧꯕꯥꯜ ꯗꯤꯁꯇ꯭ꯔꯤꯛꯀꯤ ꯌꯥꯏꯔꯤꯄꯣꯛ PSꯀꯤ ꯃꯅꯨꯡ ꯆꯟꯕ ꯋꯥꯡꯈꯦꯝ ꯃꯨꯁꯂꯤꯝꯗꯒꯤ ꯐꯃꯨꯡꯗ ꯍꯤꯞꯇꯨꯅ ꯂꯩꯔꯤꯕꯤ ꯅꯨꯄꯤ ꯑꯃꯕꯨ ꯃꯁꯛ ꯈꯪꯗꯕ ꯈꯨꯠꯂꯥꯏ ꯄꯥꯏꯕ ꯃꯤꯑꯣꯏ ꯈꯔꯅ ꯉꯔꯥꯡ ꯐꯥꯗꯨꯅ ꯄꯨꯅꯕ ꯍꯣꯠꯅꯔꯝꯂꯦ ꯍꯥꯏꯔꯤ꯫ ꯊꯧꯗꯣꯛ ꯑꯗꯨ ꯉꯔꯥꯡ ꯅꯨꯡꯊꯤꯜ ꯄꯨꯡ 2:30ꯔꯣꯝ ꯇꯥꯔꯛꯄꯗ ꯊꯣꯛꯈꯤꯕꯅꯤ꯫ ꯃꯁꯛ ꯈꯪꯗꯕꯁꯤꯡ ꯑꯗꯨꯅ ꯐꯥꯔꯒ ꯄꯨꯅꯕ ꯍꯣꯠꯅꯔꯝꯂꯤꯕ ꯃꯤꯑꯣꯏ ꯑꯗꯨ ꯂꯩꯀꯥꯏ ꯑꯗꯨꯃꯛꯇꯒꯤ MB Siraj ꯑꯍꯃꯦꯗꯀꯤ ꯃꯆꯥꯅꯨꯄꯥ SM Firoz ꯈꯥꯟꯒꯤ ꯂꯣꯏꯅꯕꯤ ꯃꯝꯇꯥꯖ, ꯆꯍꯤ 31ꯅꯤ ꯍꯥꯏꯔꯤ꯫ ꯃꯝꯇꯥꯖꯅ ꯐꯣꯡꯗꯣꯔꯛꯄꯗ, ꯉꯔꯥꯡ ꯅꯨꯡꯊꯤꯜ ꯑꯁꯤ ꯃꯍꯥꯛ ꯃꯁꯥ ꯅꯨꯡꯉꯥꯏꯇꯦ ꯍꯥꯏꯗꯨꯅ ꯐꯃꯨꯡꯗ ꯍꯤꯞꯂꯒ ꯂꯩꯔꯤꯉꯩꯗ ꯅꯨꯄꯤ ꯑꯃꯅ "ꯃꯤ ꯂꯩꯕ꯭ꯔꯥ?" ꯍꯥꯏꯅ ꯍꯥꯏꯔꯝꯂꯒ ꯃꯍꯥꯛꯅ ꯍꯤꯞꯐꯝ ꯀꯥ ꯑꯗꯨꯗ ꯂꯦꯞꯇꯨꯅ ꯂꯩꯔꯝꯈꯤ꯫ ꯈꯨꯠꯂꯥꯏ ꯄꯥꯏꯔꯒ ꯂꯥꯛꯄ ꯁꯛꯈꯪꯗꯕ ꯃꯤꯑꯣꯏꯁꯤꯡ ꯑꯗꯨꯅ ꯐꯧꯗꯦꯟ ꯐꯥꯎꯕꯇꯪ ꯆꯠꯁꯤ ꯍꯥꯏꯈꯤ꯫ ꯀꯔꯤ ꯃꯔꯝꯒꯤꯅꯣ, ꯀꯅꯥꯅꯣ ꯍꯥꯏꯕꯁꯨ ꯄꯥꯎꯈꯨꯝ ꯑꯃꯠꯇ ꯄꯤꯔꯝꯈꯤꯗꯦ꯫ ꯃꯁꯛ ꯃꯃꯤꯡ ꯇꯥꯛꯊꯣꯛꯇꯕ, ꯀꯔꯤꯒꯤ ꯃꯔꯝꯒꯤꯅꯣ ꯍꯥꯏꯕꯁꯨ ꯍꯥꯏꯗꯨꯅ ꯃꯤꯑꯣꯏꯁꯤꯡ ꯑꯗꯨꯅ "ꯑꯍꯜꯅ ꯊꯥꯔꯛꯄꯅꯤ, ꯁꯤꯗ ꯋꯥꯔꯤ ꯁꯥꯕꯒꯤ ꯃꯊꯧ ꯇꯥꯗꯦ" ꯍꯥꯏꯅ ꯒꯥꯔꯤꯗ ꯆꯤꯡꯈꯠꯅꯕ ꯍꯣꯠꯅꯔꯛꯄꯅꯤ꯫ ꯃꯇꯝ ꯑꯗꯨꯗ ꯂꯩꯀꯥꯏꯒꯤ ꯃꯤꯑꯣꯏꯁꯤꯡ ꯍꯧꯔꯛꯄꯗꯒꯤ ꯃꯈꯣꯏ ꯑꯗꯨ ꯆꯦꯟꯈꯤꯕꯅꯤ꯫ ꯃꯈꯣꯏꯁꯤꯡ ꯑꯗꯨꯅ ꯃꯣꯕꯥꯏꯜ ꯐꯣꯟ ꯑꯃꯁꯨ ꯄꯨꯕꯤꯈ꯭ꯔꯦ꯫ ꯑꯁꯤꯒꯨꯝꯕ ꯊꯧꯗꯣꯛ ꯑꯁꯤ ꯃꯈꯥ ꯇꯥꯅ ꯊꯣꯛꯍꯟꯕꯤꯒꯅꯨ, ꯃꯅꯤꯄꯨꯔ ꯂꯩꯉꯥꯛꯀꯤ ꯃꯔꯤ ꯂꯩꯅꯕꯁꯤꯡꯅꯁꯨ ꯃꯤꯠꯌꯦꯡ ꯆꯪꯕꯤꯌꯨ ꯍꯥꯏꯅꯁꯨ ꯃꯝꯇꯥꯖꯅ ꯐꯣꯡꯗꯣꯔꯛꯈꯤ꯫ ꯆꯦꯜꯂꯦꯕ ꯑꯩꯁꯦ ꯑꯗꯨꯝ꯫ ꯑꯗꯨꯒ ꯃꯣꯏ ꯒꯥꯔꯤ ꯃꯅꯤꯡ ꯍꯟꯖꯜꯂꯛꯑꯒꯅꯦꯕ ꯍꯦꯛꯇ ꯑꯩꯁꯦ ꯏꯟꯈꯠꯄꯗꯩ ꯇꯧꯔꯤꯁꯦ꯫ ꯍꯥꯟꯅꯗꯤ ꯒꯥꯔꯤꯁꯦ ꯊꯧꯖꯜꯂꯛꯄ ꯈꯣꯠꯄ ꯑꯩ ꯀꯔꯤꯝ ꯇꯥꯍꯧꯗꯦꯕ, ꯐꯦꯟ ꯊꯥꯔ ꯍꯤꯞꯄꯅꯤꯅ꯫ ꯑꯗꯨꯒ ꯐꯣꯟ ꯑꯃꯁꯨ ꯄꯨꯕꯤꯈ꯭ꯔꯦ ꯃꯣꯏꯅ꯫ ꯀꯅꯥꯅꯣ ꯀꯔꯤꯅꯣ ꯍꯥꯏꯕꯁꯤ ꯃꯤ ꯃꯁꯛ ꯁꯨꯡꯈꯪ ꯈꯪꯗꯦ ꯍꯥꯟꯅ ꯑꯩꯅ ꯎ ꯈꯔ ꯊꯧꯗꯣꯛꯁꯦ ꯑꯩ ꯍꯥꯏꯗꯤ ꯅꯨꯄꯤ ꯑꯉꯥꯡꯅꯤ, ꯃꯣꯏ ꯅꯨꯄꯥ ꯃꯌꯥꯝ ꯑꯃ ꯆꯪꯁꯜꯂꯛꯑꯒ ꯁꯨꯃꯥꯏꯅ ꯇꯧꯕ ꯍꯥꯏꯗꯤ ꯋꯥꯔꯤ ꯑꯃꯗꯤ ꯊꯝꯐꯝ ꯊꯣꯛꯏ, ꯁꯤꯅ ꯊꯥꯔꯛꯄꯅꯦ, ꯑꯗꯨꯅꯦ ꯑꯗꯥꯅꯦ ꯍꯥꯏꯔꯒ ꯋꯥꯔꯤꯗꯣ ꯑꯃ ꯐꯖꯅ ꯁꯥꯟꯅꯔꯒ ꯀꯩꯅꯣ ꯇꯧꯕ ꯌꯥꯕ ꯄꯣꯠꯇꯣ ꯅꯝꯐꯨ ꯁꯥꯐꯨ ꯍꯦꯛꯇ ꯈꯨꯗꯛꯇ ꯆꯪꯁꯜꯂꯒ ꯇꯧꯕꯗꯨꯗꯤ ꯑꯩ ꯁꯨꯝꯕ ꯊꯧꯗꯣꯛꯁꯦ ꯃꯇꯨꯡꯗ ꯑꯃꯨꯛ ꯍꯟꯅ ꯊꯣꯛꯍꯟꯕꯤꯒꯅꯨ, ꯊꯣꯛꯇꯅꯕꯁꯨ ꯑꯩꯅ ꯍꯥꯏ꯫ ꯊꯧꯑꯣꯡ ꯑꯗꯨꯕꯨ Joint Coordinating Committee of Ilisha PYC Phoden and WMDA Wangkhem ꯃꯨꯁꯂꯤꯝꯅ ꯑꯀꯟꯕ ꯃꯑꯣꯡꯗ ꯀꯟꯗꯦꯝ ꯇꯧꯗꯨꯅ ꯀꯃꯤꯇꯤ ꯑꯁꯤꯒꯤ ꯖꯦꯅꯔꯦꯜ ꯁꯦꯀ꯭ꯔꯦꯇꯔꯤ ꯃꯣꯍꯝꯃꯗ ꯌꯔꯁꯤꯅ ꯍꯥꯏ, ꯈꯨꯠꯂꯥꯏ ꯄꯥꯏꯕ ꯃꯁꯛ ꯈꯪꯗꯕ ꯃꯤꯑꯣꯏꯁꯤꯡꯅ ꯀꯃꯤꯇꯤ ꯑꯁꯤꯗ ꯄꯥꯎ ꯑꯃꯠꯇ ꯄꯤꯔꯝꯗꯅ ꯋꯥꯡꯈꯦꯝ ꯃꯨꯁꯂꯤꯝꯒꯤ ꯏꯃꯨꯡ ꯑꯃꯗ ꯆꯪꯁꯤꯟꯗꯨꯅ ꯅꯨꯄꯤ ꯑꯃꯕꯨ ꯐꯥꯗꯨꯅ ꯄꯨꯅꯕ ꯍꯣꯠꯅꯔꯝꯕ, ꯂꯩꯀꯥꯏ ꯃꯤꯌꯥꯝꯗ ꯑꯀꯤ ꯇꯨꯖꯨꯡ ꯄꯤꯔꯝꯕ ꯈꯛꯇ ꯅꯠꯇꯅ ꯈꯨꯟ ꯑꯁꯤꯗ ꯏꯔꯥꯡ ꯊꯣꯛꯍꯜꯂꯛꯅꯕ ꯃꯆꯥꯛ ꯑꯣꯏꯍꯜꯂꯝꯕ ꯑꯁꯤ ꯂꯥꯏꯕꯛ ꯊꯤꯕꯅꯤ꯫ ꯋꯥꯡꯈꯦꯝ ꯃꯨꯁꯂꯤꯝ ꯐꯧꯗꯦꯟ ꯃꯅꯤꯡ ꯑꯃꯗꯤ ꯐꯧꯗꯦꯟ ꯃꯃꯥꯡꯗꯒꯤ ꯀꯅꯥꯒꯨꯝꯕ ꯂꯨꯞ ꯅꯠꯇ꯭ꯔꯒ ꯂꯅꯥꯏ ꯃꯤꯑꯣꯏꯁꯤꯡꯅ ꯃꯤꯐꯥ ꯃꯤꯄꯨꯟ ꯇꯧꯒꯗꯕ ꯂꯩꯔꯕꯗꯤ ꯀꯃꯤꯇꯤ ꯑꯁꯤꯗ ꯍꯥꯟꯅ ꯄꯥꯎ ꯄꯤꯕꯤꯔꯒ ꯇꯉꯥꯏ ꯐꯗꯅ ꯇꯧꯗꯕ ꯌꯥꯗꯕ ꯊꯕꯛ ꯊꯧꯔꯝꯁꯤꯡ ꯑꯗꯨ ꯈꯟꯅꯔꯒ ꯇꯧꯁꯤ ꯍꯥꯏꯅ ꯃꯤꯗꯤꯌꯥꯒꯤ ꯈꯨꯠꯊꯥꯡꯗ ꯈꯪꯍꯟꯈꯤꯕ ꯂꯩꯈ꯭ꯔꯦ꯫ ꯃꯁꯤ ꯂꯝꯗꯝ ꯑꯁꯤꯗ ꯊꯣꯛꯍꯟꯅꯤꯡꯗꯕ ꯊꯧꯗꯣꯛꯁꯤꯡ ꯊꯣꯛꯇꯅꯕ ꯀꯃꯤꯇꯤ ꯑꯁꯤꯅ ꯂꯧꯈꯠꯄ ꯈꯣꯡꯊꯥꯡ ꯑꯃꯅꯤ꯫ ꯑꯗꯨꯕꯨ ꯀꯃꯤꯇꯤ ꯑꯁꯤꯗ ꯀꯔꯤꯒꯨꯝꯕ ꯄꯥꯎ ꯑꯃꯠꯇ ꯄꯤꯔꯝꯗꯅ ꯅꯨꯄꯤ ꯑꯃ ꯌꯥꯎꯅ ꯃꯤꯑꯣꯏ ꯃꯉꯥ ꯇꯔꯨꯛꯅ ꯈꯨꯠꯂꯥꯏ ꯃꯇꯤꯛ ꯆꯥꯅ ꯄꯥꯏꯔꯒ ꯈꯨꯟ ꯑꯁꯤꯗ ꯆꯪꯂꯛꯇꯨꯅ ꯇꯨꯝꯗꯨꯅ ꯏꯃꯨꯡꯗ ꯍꯤꯞꯇꯨꯅ ꯂꯩꯔꯤꯕ ꯅꯨꯄꯤ ꯑꯃꯕꯨ ꯐꯥꯅꯕ ꯍꯣꯠꯅꯔꯝꯕꯁꯤ ꯂꯥꯏꯕꯛ ꯊꯤꯕꯅꯤ꯫ ꯑꯁꯤꯒꯨꯝꯕ ꯊꯧꯑꯣꯡ ꯑꯁꯤ ꯃꯈꯥ ꯇꯥꯅ ꯇꯧꯕꯤꯒꯅꯨ꯫ ꯀꯃꯤꯇꯤ ꯑꯁꯤꯗ ꯄꯥꯎ ꯄꯤꯔꯝꯗꯅ ꯑꯁꯤꯒꯨꯝꯕ ꯊꯧꯑꯣꯡ ꯑꯁꯤ ꯃꯈꯥ ꯇꯥꯅ ꯇꯧꯔꯛꯂꯕꯗꯤ ꯃꯤꯌꯥꯝꯅ ꯂꯧꯈꯠꯂꯛꯄ ꯊꯕꯛ ꯊꯧꯑꯣꯡꯁꯤꯡ ꯑꯃꯗꯤ ꯑꯐ ꯐꯠꯇꯒꯤ ꯗꯥꯏꯇ ꯅꯤꯌꯝ ꯀꯥꯏꯅ ꯆꯪꯁꯤꯜꯂꯛꯂꯤꯕ ꯃꯤꯑꯣꯏꯁꯤꯡ ꯑꯗꯨꯅ ꯄꯨꯖꯒꯗꯕꯅꯤ ꯍꯥꯏꯈꯤ꯫ ꯗꯥꯏꯇ ꯄꯨꯝꯅꯃꯛ ꯈꯨꯜ ꯑꯁꯤꯒꯤ ꯃꯅꯨꯡꯗ ꯆꯪꯕꯤꯔꯛꯂꯤꯕ ꯃꯤꯑꯣꯏꯁꯤꯡ ꯑꯗꯨꯅ ꯄꯨꯖꯒꯗꯕꯅꯤ꯫ ꯑꯄꯤꯜ ꯇꯧꯖꯅꯤꯡꯂꯤꯕ ꯋꯥꯐꯝꯗꯤ ꯃꯅꯤꯄꯨꯔꯒꯤ ꯂꯨꯔꯕ ꯑꯁꯤꯒꯨꯝꯂꯕ ꯇꯥꯟꯐꯝ ꯑꯁꯤꯃꯛꯇꯗ ꯈꯨꯠꯂꯥꯏ ꯄꯥꯏꯔꯒ ꯃꯁꯛ ꯈꯪꯗꯕ ꯃꯤꯑꯣꯏꯁꯤꯡꯅ ꯍꯦꯛ ꯍꯦꯛ ꯃꯤꯐꯥ ꯃꯤꯄꯨꯟ ꯅꯠꯇ꯭ꯔꯒꯅ ꯃꯤꯕꯨ ꯋꯥꯔꯛꯄꯒꯤ ꯃꯤꯡꯗ ꯑꯀꯤ ꯇꯨꯖꯨꯡꯕ ꯄꯣꯛꯍꯟꯕꯒꯤ ꯊꯧꯑꯣꯡꯁꯤꯡ ꯑꯁꯤ ꯃꯈꯥ ꯇꯥꯅ ꯇꯧꯕꯤꯗꯅꯕ ꯍꯥꯏꯔꯤꯕ ꯀ꯭ꯂꯕ ꯑꯍꯨꯝꯒꯤ ꯑꯄꯨꯟꯕ ꯖꯣꯏꯟ ꯀꯣꯑꯣꯔꯗꯤꯅꯦꯇꯤꯡ ꯀꯃꯤꯇꯤꯒꯤ ꯃꯥꯏꯀꯩꯗꯒꯤ ꯃꯤꯌꯥꯝꯗ ꯊꯝꯖꯔꯤ꯫ ꯏꯃꯥꯒꯤ ꯃꯤꯡꯗ ꯎ ꯆꯥꯔꯥ ꯑꯃ ꯍꯥꯏꯕ ꯊꯤꯝꯗ ꯂꯤꯁꯥꯡ ꯁꯤꯠꯅ ꯆꯠꯊꯔꯛꯄ ꯎ ꯊꯥꯕꯒꯤ ꯊꯧꯔꯝꯒꯤ ꯁꯔꯨꯛ ꯑꯃ ꯑꯣꯏꯅ ꯉꯁꯤ ꯗꯤꯗꯤꯀꯦ ꯏꯝꯐꯥꯜ ꯑꯃꯗꯤ ꯃꯅꯤꯄꯨꯔ ꯐꯣꯔꯦꯁ ꯗꯤꯄꯥꯔꯠꯃꯦꯟꯠꯀ ꯈꯨꯠꯁꯝꯅꯗꯨꯅ ꯄꯣꯔꯣꯝꯄꯥꯠꯇ ꯂꯩꯕ ꯗꯤꯗꯤꯀꯦ ꯏꯝꯐꯥꯜꯒꯤ ꯑꯀꯣꯏꯕꯗ ꯎ ꯆꯥꯔꯥ ꯀꯌꯥ ꯊꯥꯈ꯭ꯔꯦ꯫ ꯎ ꯆꯥꯔꯥ ꯊꯥꯕꯒꯤ ꯊꯧꯔꯝ ꯑꯗꯨꯗ Principal Chief Conservator of Forest Anurag Bajpai, ꯗꯤꯗꯤꯀꯦ ꯏꯝꯐꯥꯜꯒꯤ ꯀ꯭ꯂꯁꯇꯔ ꯍꯦꯗ ꯑꯦꯟ ꯅꯟꯗꯀꯨꯃꯥꯔꯅꯆꯤꯡꯕ ꯃꯔꯨꯑꯣꯏꯕ ꯃꯤꯑꯣꯏ ꯀꯌꯥꯅ ꯁꯔꯨꯛ ꯌꯥꯈꯤ꯫ ꯉꯁꯤ ꯆꯠꯊꯈꯤꯕ ꯎ ꯊꯥꯕꯒꯤ ꯊꯧꯔꯝ ꯑꯗꯨꯒ ꯃꯔꯤ ꯂꯩꯅꯅ ꯑꯅꯨꯔꯥꯒ ꯕꯥꯖꯄꯥꯏꯅ ꯍꯥꯏ, ꯍꯧꯖꯤꯛ ꯃꯥꯂꯦꯝꯗ ꯍꯣꯡꯂꯛꯂꯤꯕ ꯑꯏꯪ ꯑꯁꯥꯒꯤ ꯐꯤꯕꯝ ꯑꯁꯤ ꯃꯤꯌꯥꯝꯅ ꯂꯣꯏꯅ ꯈꯪꯅꯔꯕ ꯋꯥꯐꯝꯅꯤ꯫ ꯃꯁꯤꯒꯤ ꯃꯊꯛꯇ ꯍꯟꯗꯛꯀꯤ ꯆꯍꯤ ꯈꯔ ꯑꯁꯤꯗ ꯅꯣꯡ ꯆꯨꯕꯒꯤ ꯆꯥꯡꯗ ꯑꯍꯣꯡꯕ ꯀꯌꯥ ꯂꯥꯛꯇꯨꯅ ꯃꯐꯝ ꯈꯔꯗ ꯏꯀꯪ ꯊꯣꯛꯄ, ꯑꯗꯨꯒ ꯃꯐꯝ ꯈꯔꯗꯅ ꯏꯆꯥꯎ ꯊꯣꯛꯄ ꯑꯁꯤꯅꯆꯤꯡꯕ ꯀꯌꯥ ꯑꯁꯤꯗꯒꯤ ꯉꯥꯛꯊꯣꯛꯅꯕ ꯄꯥꯟꯗꯝꯗꯤ ꯏꯟꯗꯤꯌꯥ ꯄꯨꯝꯕꯗ ꯍꯧꯗꯣꯛꯈꯤꯕ ꯎ ꯊꯥꯕꯒꯤ ꯊꯧꯔꯝꯗ ꯁꯔꯨꯛ ꯌꯥꯕ ꯑꯣꯏꯅ ꯉꯁꯤꯒꯤ ꯊꯧꯔꯝ ꯑꯁꯤ ꯄꯥꯡꯊꯣꯛꯄꯅꯤ꯫ ꯑꯁꯨꯝꯅ ꯂꯝꯗꯝ ꯑꯁꯤꯗ ꯂꯩꯔꯤꯕ ꯃꯤꯄꯨꯝ ꯈꯨꯗꯤꯡꯃꯛꯅꯁꯨ ꯏꯃꯥꯒꯤ ꯃꯤꯡꯗ ꯎ ꯆꯥꯔꯥ ꯑꯃꯃꯝꯇꯪ ꯊꯥꯕ ꯃꯇꯝꯗ, ꯃꯗꯨꯅ ꯂꯝꯗꯝ ꯑꯁꯤꯒꯤ ꯑꯏꯪ ꯑꯁꯥꯒꯤ ꯐꯤꯕꯝꯗ ꯆꯥꯎꯅ ꯀꯥꯟꯅꯕ ꯄꯤꯕ ꯈꯛꯇ ꯅꯠꯇꯅ, ꯅꯨꯡꯁꯤꯠ ꯅꯨꯡꯁꯥ ꯍꯦꯟꯅ ꯁꯦꯡꯕ ꯂꯝꯗꯝ ꯑꯃ ꯑꯣꯏꯍꯟꯒꯅꯤ ꯍꯥꯏꯅ ꯃꯍꯥꯛꯅ ꯃꯈꯥ ꯇꯥꯈꯤ꯫ Economic benefit to the society as well. So we are there as a forest department, we are there as a government, we are there, and our aim would be having all such programs. This program is, we know, it is a very important program launched at the national level. There are other programs we are trying to bring which are people centric. We will be beneficial for the public or the citizens of the ꯃꯇꯥꯡ ꯑꯁꯤꯗ ꯅꯨꯡꯊꯤꯜꯒꯤ ꯄꯥꯎ ꯁꯟꯗꯣꯛꯆꯕ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫